ꯃꯅꯤꯄꯨꯔꯒꯤ ꯌꯨ ꯃꯄꯥꯟꯗ ꯌꯣꯜꯍꯟꯅꯅꯕ ꯕꯤꯜ ꯑꯌꯥꯕ ꯄꯤꯈ꯭ꯔꯦ꯫ ꯑꯦꯁꯦꯝꯕ꯭ꯂꯤꯒꯤ ꯁꯦꯂꯦꯛ ꯀꯃꯤꯇꯤꯅ ꯑꯌꯥꯕ ꯄꯤꯈ꯭ꯔꯕꯁꯨ ꯍꯥꯎꯁꯇ ꯄꯥꯁ ꯇꯧꯍꯧꯗꯕꯅ ꯕꯤꯜꯒꯤ ꯃꯔꯥꯏꯕꯛ ꯇꯝꯕ ꯉꯝꯗ꯭ꯔꯦ꯫ ꯁ꯭ꯇꯦꯠ ꯑꯁꯤꯒꯤ ꯁꯦꯟꯃꯤꯠꯂꯣꯟꯒꯤ ꯐꯤꯕꯝ ꯐꯒꯠꯍꯟꯅꯕꯒꯤ ꯃꯤꯠꯌꯦꯡꯗ ꯃꯃꯤꯡ ꯆꯠꯂꯕ ꯃꯅꯤꯄꯨꯔꯗ ꯁꯨꯡꯂꯤꯕ ꯌꯨꯁꯤꯡ ꯃꯄꯥꯟ ꯂꯝꯗ ꯌꯣꯟꯅꯅꯕ ꯂꯩꯉꯥꯛꯅ ꯄꯨꯊꯣꯔꯛꯈꯤꯕ ꯕꯤꯜ ꯆꯍꯤ 3 ꯆꯨꯞꯅ ꯑꯦꯁꯦꯝꯕ꯭ꯂꯤꯒꯤ ꯁꯦꯂꯦꯛ ꯀꯃꯤꯇꯤꯅ ꯌꯦꯡꯁꯤꯜꯂꯕ ꯇꯨꯡꯗ ꯑꯌꯥꯕ ꯄꯤꯔꯛꯈ꯭ꯔꯦ꯫ ꯁꯦꯂꯦꯛ ꯀꯃꯤꯇꯤꯅ ꯑꯌꯥꯕ ꯄꯤꯈ꯭ꯔꯕ ꯕꯤꯜ ꯑꯗꯨ ꯍꯥꯎꯁꯇ ꯄꯨꯊꯣꯛꯇꯨꯅ ꯈꯟꯅ ꯅꯩꯅꯔꯒ ꯄꯥꯁ ꯇꯧꯍꯧꯗꯕꯅ ꯕꯤꯜ ꯑꯁꯤꯒꯤ ꯃꯔꯥꯏꯕꯛ ꯇꯝꯕ ꯉꯝꯗꯕ ꯐꯤꯕꯝ ꯑꯃꯗ ꯂꯩꯔꯤ꯫ ꯀꯨꯝꯖꯥ 2018ꯒꯤ ꯖꯨꯂꯥꯏ 20ꯗ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯗ ꯇꯦꯕꯜ ꯇꯧꯈꯤꯕ The Manipur Liquor Prohibition Second Amendment Bill 2018ꯗ ꯍꯥꯏꯔꯤꯕ ꯀ꯭ꯂꯣꯖꯁꯤꯡ ꯑꯗꯨꯃꯛ ꯁꯦꯂꯦꯛ ꯀꯃꯤꯇꯤꯅ ꯑꯌꯥꯕ ꯄꯤꯕꯒ ꯂꯣꯏꯅꯅ ꯍꯥꯎꯁꯇ ꯄꯨꯊꯣꯛꯂꯒ ꯄꯥꯁ ꯇꯧꯅꯅꯕ ꯔꯤꯀꯃꯦꯟ ꯇꯧꯔꯛꯈꯤ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯗ ꯀꯨꯝꯖꯥ 2018ꯒꯤ ꯖꯨꯂꯥꯏ 20ꯗ The Manipur Liquor Prohibition Second Amendment Bill 2018 ꯑꯁꯤ ꯂꯩꯉꯥꯛꯀꯤ ꯃꯥꯏꯀꯩꯗꯒꯤ ꯍꯥꯎꯁꯇ ꯄꯥꯁ ꯇꯧꯅꯕ ꯄꯨꯊꯣꯛꯄꯒ ꯂꯣꯏꯅꯅ ꯆꯍꯤ ꯑꯗꯨꯒꯤ ꯖꯨꯂꯥꯏ 23ꯗ ꯍꯥꯎꯁꯇ ꯈꯟꯅꯔꯒ ꯃꯗꯨ ꯍꯥꯎꯁꯀꯤ ꯁꯦꯂꯦꯛ ꯀꯃꯤꯇꯤ ꯑꯃꯗ ꯌꯦꯡꯁꯤꯟꯅꯅꯕ ꯁꯤꯟꯅꯈꯤꯕꯅꯤ꯫ ꯀꯃꯤꯇꯤ ꯑꯁꯤꯅ ꯕꯤꯜ ꯑꯁꯤ ꯆꯍꯤ 3 ꯊꯥ 1 ꯆꯨꯞꯅ ꯈꯟꯅꯔꯕ ꯃꯇꯨꯡꯗ ꯃꯈꯣꯏꯒꯤ ꯑꯣꯏꯕ ꯔꯤꯄꯣꯔꯠ ꯑꯃ ꯍꯟꯗꯛꯇ ꯂꯣꯏꯁꯤꯟꯈꯤꯕ 11ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ 13ꯁꯨꯕ ꯁꯦꯁꯟꯒꯤ ꯑꯔꯣꯏꯕ ꯅꯨꯃꯤꯠ ꯑꯥꯒꯁ 24ꯗ ꯀꯃꯤꯇꯤꯒꯤ ꯆꯤꯌꯔꯃꯦꯟꯁꯨ ꯑꯣꯏꯔꯤꯕ ꯗꯤꯄꯨꯇꯤ ꯆꯤꯐ ꯃꯤꯅꯤꯁꯇꯔ ꯋꯥꯏ ꯖꯣꯏꯀꯨꯃꯥꯔꯅ ꯍꯥꯎꯁꯇ ꯄꯨꯊꯣꯛꯇꯨꯅ ꯊꯝꯈꯤ꯫ ꯑꯗꯨꯝ ꯑꯣꯏꯅꯃꯛ, ꯕꯤꯜ ꯑꯁꯤ ꯃꯤꯐꯝ ꯑꯗꯨꯗ ꯄꯨꯊꯣꯛꯇꯨꯅ ꯄꯥꯁ ꯇꯧꯍꯧꯒꯗꯕ ꯑꯗꯨ ꯇꯧꯍꯧꯈꯤꯗꯕꯅ ꯕꯤꯜꯒꯤ ꯃꯔꯥꯏꯕꯛ ꯑꯁꯤ ꯇꯝꯕ ꯉꯝꯗꯅ ꯂꯥꯛꯈꯤꯕꯅꯤ ꯍꯥꯏꯔꯤ꯫ ꯗꯤꯄꯨꯇꯤ ꯆꯤꯐ ꯃꯤꯅꯤꯁꯇꯔ ꯋꯥꯏ ꯖꯣꯏꯀꯨꯃꯥꯔꯅ ꯆꯤꯌꯔꯃꯦꯟ ꯑꯣꯏꯕ ꯃꯤꯑꯣꯏ ꯃꯉꯥꯅ ꯁꯥꯕ ꯀꯃꯤꯇꯤ ꯑꯗꯨꯅ ꯍꯥꯎꯁꯇ ꯊꯝꯈꯤꯕ ꯔꯤꯄꯣꯔꯠ ꯑꯗꯨꯗ ꯄꯜꯂꯤꯕ ꯋꯥꯐꯝꯗꯤ, ꯑꯦꯃꯦꯟꯗꯃꯦꯟꯠ ꯕꯤꯜ ꯑꯁꯤ ꯌꯦꯡꯁꯤꯟꯅꯅꯕ ꯑꯃꯗꯤ ꯍꯥꯎꯁꯇ ꯔꯤꯄꯣꯔꯠ ꯑꯃ ꯄꯤꯅꯕ ꯍꯥꯎꯁꯀꯤ ꯁꯦꯂꯦꯛ ꯀꯃꯤꯇꯤꯗ ꯀꯨꯝꯖꯥ 2018ꯒꯤ ꯖꯨꯂꯥꯏ 23ꯗ ꯁꯤꯟꯅꯔꯛꯈꯤꯕꯅꯤ꯫ ꯀꯃꯤꯇꯤ ꯑꯁꯤꯅ ꯕꯤꯜ ꯑꯁꯤ ꯃꯃꯨꯠ ꯇꯥꯅ ꯌꯦꯡꯁꯤꯟꯅꯅꯕꯒꯤꯗꯃꯛ ꯇꯣꯉꯥꯟ ꯇꯣꯉꯥꯟꯕ ꯃꯤꯐꯝ ꯃꯔꯤꯔꯛ ꯀꯨꯝꯖꯥ 2019ꯒꯤ ꯖꯅꯋꯥꯔꯤ 14, ꯀꯨꯝꯖꯥ 2021ꯒꯤ ꯖꯅꯋꯥꯔꯤ 20, ꯆꯍꯤ ꯑꯁꯤꯒꯤ ꯖꯅꯋꯥꯔꯤ 28 ꯑꯃꯗꯤ ꯍꯧꯈꯤꯕ ꯑꯥꯒꯁ 18ꯗ ꯄꯥꯡꯊꯣꯛꯇꯨꯅ ꯈꯟꯅꯈꯤ꯫ ꯂꯣꯏꯅꯅ ꯀꯨꯝꯖꯥ 2021ꯒꯤ ꯖꯅꯋꯥꯔꯤ 27ꯇ ꯀꯃꯤꯇꯤꯒꯤ ꯃꯤꯍꯨꯠ ꯀꯥꯡꯕꯨ ꯑꯃꯅ ꯂꯝꯗꯝ ꯑꯁꯤꯒꯤ ꯌꯨ ꯁꯨꯡꯂꯤꯕ ꯃꯐꯝꯁꯤꯡꯗ ꯁ꯭ꯄꯣꯠ ꯚꯤꯖꯤꯠ ꯆꯠꯇꯨꯅ ꯌꯦꯡꯁꯤꯜꯂꯕ ꯃꯇꯨꯡꯗ ꯀꯃꯤꯇꯤ ꯑꯁꯤꯒꯤ ꯑꯣꯏꯕ ꯑꯥꯒꯁ 18ꯗ ꯄꯥꯡꯊꯣꯛꯈꯤꯕ ꯑꯔꯣꯏꯕ ꯃꯤꯐꯝꯗ ꯔꯤꯄꯣꯔꯠ ꯑꯁꯤ ꯍꯥꯎꯁꯇ ꯂꯥꯡꯈꯠꯅꯕ ꯋꯥꯔꯦꯞ ꯂꯧꯈꯤꯕꯅꯤ꯫ The Manipur Liquor Prohibition Act 1991 ꯆꯠꯅꯈꯤꯕꯒ ꯂꯣꯏꯅꯅ ꯃꯅꯤꯄꯨꯔ ꯗ꯭ꯔꯥꯏ ꯁ꯭ꯇꯦꯠ ꯑꯣꯏꯔꯦ ꯍꯥꯏꯅ ꯑꯣꯐꯤꯁꯤꯌꯦꯜ ꯑꯣꯏꯅ ꯂꯥꯎꯊꯣꯛꯇꯨꯅ ꯂꯥꯛꯈꯤꯕꯅꯤ꯫ ꯑꯦꯛ ꯑꯁꯤꯒꯤ ꯃꯈꯥꯗ ꯌꯨ ꯁꯨꯡꯕ, ꯄꯨꯗꯨꯅ ꯆꯠꯄ, ꯄꯨꯁꯤꯜꯂꯛꯄ, ꯃꯄꯥꯟꯗ ꯊꯥꯗꯣꯛꯄ, ꯄꯨꯊꯣꯛ ꯄꯨꯁꯤꯟ ꯇꯧꯕ, ꯂꯩꯕ ꯌꯣꯟꯕ ꯑꯃꯗꯤ ꯊꯛꯄꯅꯆꯤꯡꯕ ꯁ꯭ꯇꯦꯠ ꯑꯁꯤꯒꯤ ꯃꯐꯝ ꯄꯨꯝꯅꯃꯛꯇ ꯑꯊꯤꯡꯕ ꯊꯝꯂꯛꯈꯤ꯫ ꯌꯨ ꯍꯥꯏꯕꯁꯤ ꯂꯝꯗꯝ ꯑꯁꯤꯒꯤ ꯃꯤꯌꯥꯝꯒꯤ ꯅꯥꯠꯀꯤ ꯑꯃꯗꯤ ꯆꯠꯅꯕꯤ ꯑꯃ ꯑꯣꯏꯅ ꯍꯤꯗꯥꯛ ꯑꯣꯏꯅ ꯁꯤꯖꯤꯟꯅꯕ, ꯊꯕꯛ ꯊꯧꯔꯝ ꯀꯌꯥ ꯑꯃꯗꯤ ꯂꯥꯏꯊꯧꯅꯆꯤꯡꯕ ꯄꯥꯡꯊꯣꯛꯄꯗ ꯇꯠꯅ ꯊꯥꯅ ꯌꯥꯗ꯭ꯔꯕ ꯃꯆꯥꯛ ꯑꯃ ꯑꯣꯏꯗꯨꯅ ꯂꯥꯛꯂꯦ꯫ ꯂꯝꯗꯝ ꯑꯁꯤꯒꯤ ꯁꯦꯗꯨꯜ ꯀꯥꯁ ꯀꯝꯃꯨꯅꯤꯇꯤꯁꯤꯡꯅ ꯈꯨꯟꯗꯥꯕ ꯁꯦꯛꯃꯥꯏ, ꯈꯨꯔꯈꯨꯜ, ꯐꯌꯦꯡ, ꯑꯟꯗ꯭ꯔꯣ ꯑꯃꯗꯤ ꯂꯩꯃꯔꯥꯝꯅꯆꯤꯡꯕ ꯃꯐꯝꯁꯤꯡꯗ ꯀꯁꯇꯃꯔꯤꯒꯤ ꯆꯠꯅꯕꯤ ꯑꯃ ꯑꯣꯏꯅ ꯌꯨ ꯁꯨꯡꯕꯒꯤ ꯊꯕꯛ ꯄꯥꯡꯊꯣꯛꯇꯨꯅ ꯂꯥꯛꯂꯦ꯫ ꯃꯐꯝꯁꯤꯡ ꯑꯁꯤꯗ ꯅꯠꯇꯅ ꯆꯤꯡꯃꯤ ꯐꯨꯔꯨꯞ ꯀꯌꯥꯅꯁꯨ ꯃꯈꯣꯏꯒꯤ ꯀꯁꯇꯃꯔꯤꯒꯤ ꯆꯠꯅꯕꯤ ꯑꯃ ꯑꯣꯏꯅ ꯌꯨ ꯁꯨꯡꯕꯒꯤ ꯊꯕꯛ ꯑꯁꯤ ꯄꯥꯡꯊꯣꯛꯇꯨꯅ ꯂꯥꯛꯂꯤ ꯍꯥꯏꯅ ꯔꯤꯄꯣꯔꯠ ꯑꯗꯨꯗ ꯄꯜꯂꯦ꯫ ꯁ꯭ꯇꯦꯠ ꯑꯁꯤꯗ ꯑꯀꯟꯕ ꯂꯣ ꯀꯌꯥ ꯆꯠꯅꯔꯕ ꯐꯥꯎꯕꯗ ꯂꯣꯀꯦꯜꯗ ꯁꯨꯡꯕ ꯌꯨ ꯑꯃꯗꯤ ꯃꯄꯥꯟ ꯂꯝꯒꯤ ꯌꯨ ꯑꯊꯤꯡꯕ ꯌꯥꯎꯗꯅ ꯃꯔꯥꯡ ꯀꯥꯏꯅ ꯐꯪꯂꯤ ꯍꯥꯏꯕꯁꯤ ꯈꯪꯅꯔꯤꯕꯅꯤ꯫ ꯃꯁꯤ ꯂꯥꯛꯁꯤꯟꯅꯕ ꯀꯥꯡꯂꯣꯟ ꯁꯦꯝꯕꯒꯤ ꯋꯥꯐꯝ ꯑꯁꯤ ꯆꯍꯤ ꯗꯤꯀꯦꯠ ꯀꯌꯥ CSOꯁꯤꯡ, ꯂꯣꯀꯦꯜ ꯀ꯭ꯂꯕꯁꯤꯡ, NGOꯁꯤꯡ ꯑꯃꯗꯤ ꯂꯩꯉꯥꯛꯀꯤ ꯂꯣ ꯉꯥꯛꯂꯤꯕ ꯑꯦꯖꯦꯟꯁꯤꯁꯤꯡꯒꯤ ꯃꯔꯛꯇ ꯅꯩꯅꯗꯨꯅ ꯂꯥꯛꯄ ꯍꯤꯔꯝ ꯑꯃ ꯑꯣꯏꯔꯤ꯫ ꯂꯣ ꯑꯁꯤ ꯃꯄꯨꯡ ꯐꯥꯅ ꯊꯕꯛꯇ ꯑꯣꯟꯊꯣꯛꯄ ꯉꯝꯗꯕ, ꯆꯍꯤ ꯀꯌꯥ ꯆꯨꯞꯅ ꯂꯩꯔꯛꯂꯕ ꯅꯥꯠꯀꯤ ꯑꯃꯗꯤ ꯀꯜꯆꯔꯒꯤ ꯃꯆꯥꯛꯁꯤꯡ ꯑꯁꯤꯅ ꯌꯨ ꯁꯨꯡꯕ ꯑꯃꯗꯤ ꯊꯛꯄꯒꯤ ꯊꯕꯛ ꯊꯤꯡꯕ ꯉꯝꯗꯕꯅꯤ ꯍꯥꯏꯅ ꯍꯥꯎꯁꯇ ꯊꯝꯈꯤꯕ ꯔꯤꯄꯣꯔꯠ ꯑꯗꯨꯗ ꯄꯜꯂꯦ꯫ ꯂꯝꯗꯝ ꯑꯁꯤꯗ ꯂꯣꯀꯦꯜ ꯌꯨ ꯁꯨꯡꯕꯒꯤ ꯆꯠꯅꯕꯤ ꯂꯩꯔꯛꯏ ꯍꯥꯏꯕꯁꯤ ꯍꯦꯟꯅ ꯈꯪꯅꯔꯕꯅꯤ꯫ ꯂꯝꯗꯝ ꯑꯁꯤꯗ ꯄꯨꯊꯣꯛꯆꯔꯤꯕ ꯌꯨꯁꯤꯅ ꯁ꯭ꯇꯦꯠ ꯑꯁꯤꯒꯤ ꯃꯄꯥꯟꯗꯒꯤ ꯇꯧꯔꯛꯂꯤꯕ ꯌꯨꯒꯤ ꯗꯤꯃꯥꯟ ꯑꯁꯤ ꯀꯣꯟꯅꯕ ꯉꯝꯒꯅꯤ ꯑꯃꯗꯤ ꯃꯁꯤꯅ ꯁ꯭ꯇꯦꯠ ꯑꯁꯤꯗ ꯑꯍꯦꯟꯕ ꯔꯦꯚꯤꯅ꯭ꯌꯨ ꯇꯥꯟꯕ ꯌꯥꯒꯅꯤ꯫ ꯂꯝꯗꯝ ꯑꯁꯤꯗ ꯑꯊꯤꯡꯕ ꯂꯩꯕ ꯑꯁꯤꯅ ꯌꯨꯗ ꯑꯦꯛꯁꯥꯏꯖ ꯗ꯭ꯌꯨꯇꯤ ꯑꯃꯗꯤ ꯚꯦꯂ꯭ꯌꯨ ꯑꯦꯗꯦꯗ ꯇꯦꯛꯁꯅꯆꯤꯡꯕ ꯂꯧꯕ ꯌꯥꯗꯕꯅ ꯁ꯭ꯇꯦꯠ ꯂꯩꯉꯥꯛꯅ ꯆꯍꯤ ꯑꯃꯗ ꯂꯨꯄꯥ ꯀ꯭ꯔꯣꯔ 350ꯗꯒꯤꯅ 400 ꯐꯥꯎꯕꯒꯤ ꯔꯦꯚꯤꯅ꯭ꯌꯨ ꯃꯥꯡꯖꯔꯤꯕꯅꯤ꯫ ꯂꯝꯗꯝ ꯑꯁꯤꯗ ꯔꯦꯚꯤꯅ꯭ꯌꯨ ꯍꯦꯟꯅ ꯈꯣꯝꯒꯠꯅꯕ ꯑꯃꯗꯤ ꯃꯤꯌꯥꯝ ꯊꯕꯛ ꯍꯦꯟꯅ ꯄꯤꯅꯕꯒꯤ ꯄꯥꯟꯗꯝꯗ ꯍꯥꯟꯅꯒꯤ ꯑꯦꯛ ꯑꯁꯤꯗ ꯊꯝꯂꯤꯕ ꯑꯊꯤꯡꯕ ꯑꯁꯤ ꯀꯥꯏꯍꯟꯗꯅ ꯁꯔꯨꯛ ꯈꯔ ꯁꯦꯝꯗꯣꯛꯂꯒ ꯂꯝꯗꯝ ꯑꯁꯤꯗ ꯁꯨꯡꯕ ꯌꯨ ꯁ꯭ꯇꯦꯠꯀꯤ ꯋꯥꯡꯃꯗ ꯈꯛ ꯊꯥꯗꯣꯛꯄ ꯌꯥꯍꯟꯅꯕꯒꯤꯗꯃꯛ ꯑꯦꯛ ꯑꯁꯤ ꯁꯦꯝꯗꯣꯛꯅꯕ ꯕꯤꯜ ꯑꯃ ꯀꯨꯝꯖꯥ 2018ꯒꯤ ꯖꯨꯂꯥꯏ 20ꯗ ꯍꯥꯎꯁꯇ ꯄꯨꯊꯣꯛꯂꯛꯈꯤꯕꯅꯤ꯫ ꯀꯃꯤꯇꯤ ꯑꯁꯤꯗ ꯌꯦꯡꯁꯤꯟꯅꯅꯕ ꯁꯤꯟꯅꯔꯤꯕ ꯀ꯭ꯂꯣꯖꯁꯤꯡ ꯑꯗꯨ ꯌꯦꯡꯁꯤꯜꯂꯕ ꯃꯇꯨꯡꯗ ꯑꯌꯥꯕ ꯄꯤꯈꯤꯕꯅꯤ ꯍꯥꯏꯅ ꯔꯤꯄꯣꯔꯠ ꯑꯗꯨꯗ ꯄꯜꯂꯦ꯫ ꯀꯃꯤꯇꯤ ꯑꯁꯤꯅ ꯌꯨ ꯁꯨꯡꯕꯒꯤ ꯊꯕꯛ ꯇꯧꯔꯤꯕ ꯃꯐꯝꯁꯤꯡꯗ ꯆꯠꯈꯤꯕ ꯈꯣꯡꯆꯠ ꯑꯗꯨꯒꯤ ꯃꯇꯥꯡꯗ ꯔꯤꯄꯣꯔꯠ ꯑꯗꯨꯅ ꯍꯥꯏ, ꯆꯠꯂꯤꯕ ꯆꯍꯤ ꯑꯁꯤꯒꯤ ꯖꯅꯋꯥꯔꯤ 27ꯇ ꯁꯦꯛꯃꯥꯏ ꯑꯃꯗꯤ ꯐꯌꯦꯡꯗ ꯆꯠꯇꯨꯅ ꯃꯐꯝ ꯑꯗꯨꯗ ꯄꯥꯏꯈꯠꯂꯤꯕ ꯌꯨ ꯁꯨꯡꯕꯒꯤ ꯃꯑꯣꯡꯁꯤꯡ ꯑꯗꯨ ꯌꯦꯡꯁꯤꯟꯈꯤ꯫ ꯂꯝꯗꯝ ꯑꯗꯨꯒꯤ ꯃꯤꯑꯣꯏꯁꯤꯡꯒꯁꯨ ꯎꯅꯈꯤ꯫ ꯀꯃꯤꯇꯤꯒꯤ ꯃꯥꯏꯀꯩꯗꯒꯤ ꯃꯐꯝꯁꯤꯡ ꯑꯗꯨꯒꯤ ꯑꯌꯥꯝꯕ ꯌꯨꯝꯁꯤꯡ ꯌꯨ ꯁꯨꯡꯕꯒꯤ ꯊꯕꯛ ꯇꯧꯕ ꯊꯦꯡꯅꯈꯤ꯫ ꯂꯣꯏꯅꯅ ꯌꯨ ꯁꯨꯡꯕꯒꯤ ꯁꯤꯟꯐꯝ ꯑꯁꯤꯅ ꯃꯈꯣꯏꯒꯤ ꯍꯤꯡꯅꯕꯒꯤ ꯂꯝꯕꯤ ꯑꯣꯏꯔꯝꯕ ꯊꯦꯡꯅꯈꯤ꯫ ꯀꯃꯤꯇꯤ ꯑꯁꯤꯅ ꯇꯣꯉꯥꯟ ꯇꯣꯉꯥꯟꯕ ꯃꯐꯝꯁꯤꯡꯗ ꯌꯨ ꯊꯤꯡꯕꯒꯤ ꯊꯕꯛ ꯑꯁꯤ ꯃꯅꯤꯄꯨꯔꯗꯇ ꯅꯠꯇꯅ ꯑꯇꯩ ꯂꯩꯕꯥꯛ ꯑꯁꯤꯒꯤ ꯃꯐꯝꯁꯤꯡꯗ ꯃꯥꯏ ꯄꯥꯛꯄ ꯉꯝꯈꯤꯗꯕꯒꯤ ꯋꯥꯐꯝꯁꯤꯡ ꯄꯨꯊꯣꯛꯇꯨꯅ ꯅꯩꯅꯈꯤ꯫ ꯁ꯭ꯇꯦꯠ ꯑꯁꯤꯗ ꯌꯨ ꯊꯤꯡꯂꯕꯁꯨ ꯂꯝꯗꯝ ꯑꯁꯤꯗ ꯊꯛꯄ ꯊꯤꯡꯕ ꯂꯦꯞꯍꯟꯕ ꯉꯝꯗꯕꯇ ꯅꯠꯇꯅ ꯂꯥꯏꯅ ꯑꯃꯗꯤ ꯃꯔꯥꯡ ꯀꯥꯏꯅ ꯃꯐꯝ ꯈꯨꯗꯤꯡꯃꯛꯇ ꯐꯪꯂꯤ꯫ ꯐꯤꯚꯝ ꯑꯁꯤ ꯌꯦꯡꯂꯒ ꯀꯃꯤꯇꯤꯅ ꯃꯤꯌꯥꯝꯗꯒꯤ ꯋꯥꯈꯜꯂꯣꯟ ꯑꯏꯕ ꯃꯠ ꯂꯧꯅꯕ ꯂꯦꯞꯅꯈꯤ꯫ ꯀꯃꯤꯇꯤꯅ ꯁꯦꯛꯃꯥꯏ ꯑꯃꯗꯤ ꯐꯌꯦꯡꯗ ꯆꯠꯈꯤꯕ ꯁ꯭ꯄꯣꯠ ꯚꯤꯖꯤꯠꯇ ꯐꯪꯂꯛꯈꯤꯕ ꯐꯥꯏꯟꯗꯤꯡꯁꯤꯡ ꯅꯩꯅꯕꯒ ꯂꯣꯏꯅꯅ ꯌꯨ ꯂꯤꯒꯦꯂꯥꯏꯖ ꯇꯧꯔꯒ ꯌꯣꯜꯂꯤꯕ ꯁ꯭ꯇꯦꯠꯁꯤꯡꯗ ꯆꯠꯇꯨꯅ ꯃꯈꯣꯏꯒꯤꯗ ꯄꯥꯏꯈꯠꯂꯤꯕ ꯊꯕꯛꯁꯤꯡ ꯑꯁꯤ ꯌꯦꯡꯁꯤꯟꯅꯕ ꯂꯦꯞꯅꯈꯤ꯫ ꯂꯣꯏꯅꯅ ꯁꯦꯝꯗꯣꯛꯂꯕ ꯕꯤꯜ ꯑꯗꯨ ꯆꯠꯅꯍꯟꯕꯅ ꯁ꯭ꯇꯦꯠ ꯔꯦꯚꯤꯅ꯭ꯌꯨꯗ ꯀꯥꯟꯅꯒꯗꯕ ꯑꯗꯨ ꯌꯦꯡꯂꯒ ꯕꯤꯜ ꯑꯗꯨ ꯄꯥꯁ ꯇꯧꯍꯟꯅꯤꯡꯕꯒꯤ ꯑꯄꯥꯝꯕ ꯋꯥꯈꯜꯂꯣꯟꯁꯤꯡ ꯐꯣꯡꯗꯣꯛꯅꯔꯛꯈꯤ꯫ ꯌꯨ ꯂꯤꯒꯦꯂꯥꯏꯖ ꯇꯧꯔꯒ ꯌꯣꯜꯍꯜꯂꯤꯕ ꯑꯇꯩ ꯁ꯭ꯇꯦꯠꯁꯤꯡꯗ ꯆꯠꯄꯒꯤ ꯈꯣꯡꯆꯠ ꯑꯗꯨ ꯀꯣꯚꯤꯗ-19 ꯂꯥꯏꯆꯠ ꯑꯁꯤꯒꯤ ꯌꯦꯡꯂꯒ ꯃꯇꯝ ꯈꯔ ꯆꯠꯇꯅꯕ ꯂꯦꯞꯅꯕꯒ ꯂꯣꯏꯅꯅ ꯂꯝꯗꯝ ꯑꯁꯤꯗ ꯌꯨꯗ ꯑꯊꯤꯡꯕ ꯊꯝꯕ ꯑꯁꯤ ꯋꯥꯍꯟꯊꯣꯛ ꯂꯩꯇꯕꯒ ꯃꯥꯟꯅꯕ ꯐꯤꯚꯝ ꯂꯥꯛꯂꯤꯕ ꯀꯌꯥꯁꯨ ꯅꯩꯅꯈꯤ꯫ ꯀꯃꯤꯇꯤꯒꯤ ꯃꯥꯏꯀꯩꯗꯒꯤ ꯂꯝꯗꯝ ꯑꯁꯤꯗ ꯁꯨꯡꯕ ꯌꯨꯗ ꯑꯜꯀꯣꯍꯣꯜꯒꯤ ꯆꯥꯡ ꯌꯥꯝꯅ ꯌꯥꯎꯕꯅ ꯃꯁꯤ ꯊꯛꯄꯗꯒꯤ ꯁꯤꯈꯤꯕ ꯑꯃꯗꯤ ꯌꯨꯅ ꯊꯣꯛꯍꯜꯂꯤꯕ ꯍꯛꯁꯦꯜꯒꯤ ꯑꯃꯥꯡꯕ ꯀꯌꯥꯁꯨ ꯅꯩꯅꯕꯒ ꯂꯣꯏꯅꯅ ꯁꯨꯡꯕꯒꯤ ꯑꯀꯛꯅꯕ ꯀꯥꯡꯂꯣꯟ ꯁꯦꯝꯕꯒꯤ ꯇꯉꯥꯏ ꯐꯗꯕ ꯑꯗꯨꯁꯨ ꯈꯟꯅꯈꯤ꯫ ꯂꯣꯏꯅꯅ ꯕꯤꯜ ꯑꯗꯨꯃꯛ ꯄꯥꯁ ꯇꯧꯕꯗ ꯀꯃꯤꯇꯤꯒꯤ ꯃꯥꯏꯀꯩꯗꯒꯤ ꯁꯧꯒꯠꯅꯕ ꯌꯥꯅꯈꯤꯕꯅꯤ꯫ ꯑꯃꯔꯣꯝꯗ ꯂꯝꯗꯝ ꯑꯁꯤꯒꯤ ꯑꯍꯜ ꯑꯣꯏꯔꯕ ꯄꯣꯂꯤꯇꯤꯁꯤꯌꯥꯟ ꯑꯃꯅ ꯄꯥꯎꯆꯦ ꯑꯁꯤꯒ ꯋꯥꯔꯤ ꯁꯥꯟꯅꯕꯗ ꯍꯥꯏ, ꯀꯔꯤꯒꯨꯝꯕ ꯕꯤꯜ ꯑꯃ ꯍꯥꯎꯁꯇ ꯄꯨꯊꯣꯛꯇꯨꯅ ꯈꯟꯅꯔꯕ ꯃꯇꯨꯡꯗ ꯍꯥꯎꯁꯀꯤ ꯁꯦꯂꯦꯛ ꯀꯃꯤꯇꯤꯗ ꯊꯥꯗꯗꯨꯅ ꯈꯟꯅꯔꯒ ꯔꯤꯀꯃꯦꯟꯗꯦꯁꯟ ꯄꯤꯔꯛꯂꯕꯗꯤ ꯍꯥꯎꯁꯇ ꯔꯤꯄꯣꯔꯠ ꯄꯨꯊꯣꯛꯄ ꯅꯨꯃꯤꯠ ꯑꯗꯨꯗ ꯕꯤꯜ ꯑꯗꯨ ꯄꯨꯊꯣꯛꯂꯒ ꯄꯥꯁ ꯇꯧꯕ ꯑꯁꯤ ꯆꯠꯅꯗꯨꯅ ꯂꯥꯛꯂꯦ꯫ ꯑꯗꯨꯕꯨ ꯂꯥꯏꯕꯛ ꯊꯤꯕꯗꯤ The Manipur Liquor Prohibition Second Amendment Bill 2018 ꯑꯁꯤ ꯌꯦꯡꯁꯤꯟꯅꯅꯕ ꯁꯤꯟꯅꯈꯤꯕ ꯁꯦꯂꯦꯛ ꯀꯃꯤꯇꯤꯅ ꯍꯧꯈꯤꯕ ꯑꯥꯒꯁ 24ꯗ ꯍꯥꯎꯁꯇ ꯔꯤꯄꯣꯔꯠ ꯊꯝꯗꯨꯅ ꯕꯤꯜ ꯑꯁꯤ ꯍꯥꯎꯁꯇ ꯄꯨꯊꯣꯛꯇꯨꯅ ꯄꯥꯁ ꯇꯧꯅꯕ ꯔꯤꯀꯃꯦꯟ ꯇꯧꯔꯕꯁꯨ ꯕꯤꯜ ꯑꯗꯨ ꯍꯥꯎꯁꯇ ꯈꯟꯅꯅꯕ ꯄꯨꯊꯣꯛꯈꯤꯗ꯭ꯔꯦ꯫ ꯍꯟꯗꯛꯀꯤ ꯃꯤꯐꯝ ꯑꯗꯨꯗ ꯕꯤꯜ ꯑꯗꯨ ꯄꯨꯊꯣꯛꯍꯧꯗ꯭ꯔꯕꯅ ꯑꯇꯣꯞꯄ ꯃꯤꯐꯝ ꯑꯃꯗ ꯄꯨꯊꯣꯛꯄꯒꯤ ꯇꯉꯥꯏ ꯐꯗꯕ ꯂꯩꯔꯤ꯫ ꯑꯗꯨꯕꯨ ꯂꯨꯔꯤꯕꯗꯤ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜ ꯃꯇꯝ ꯅꯛꯁꯤꯜꯂꯛꯄ ꯑꯁꯤꯒꯤ ꯌꯦꯡꯂꯒ ꯍꯟꯗꯛ ꯐꯝꯂꯤꯕ ꯃꯤꯐꯝ ꯑꯁꯤꯅ ꯇꯥꯝ ꯑꯁꯤꯒꯤ ꯑꯔꯣꯏꯕ ꯑꯦꯁꯦꯝꯕ꯭ꯂꯤ ꯃꯤꯐꯝ ꯑꯣꯏꯈꯤꯕ ꯌꯥꯏ꯫ ꯀꯔꯤꯒꯨꯝꯕ ꯃꯁꯤꯅ ꯑꯔꯣꯏꯕ ꯃꯤꯐꯝ ꯑꯣꯏꯈꯤꯕ ꯇꯥꯔꯕꯗꯤ ꯕꯤꯜ ꯑꯁꯤ ꯃꯁꯥꯅ ꯂꯥꯞꯁ ꯆꯠꯈꯤꯒꯅꯤ꯫ ꯕꯤꯜ ꯑꯁꯤ ꯍꯤꯡꯍꯟꯒꯦ ꯍꯥꯏꯔꯕꯗꯤ ꯅꯣꯡꯃꯇꯪ ꯑꯣꯏꯔꯕꯁꯨ ꯑꯦꯁꯦꯝꯕ꯭ꯂꯤ ꯁꯦꯁꯟ ꯀꯧꯔꯒ ꯄꯨꯊꯣꯛꯇꯨꯅ ꯄꯥꯁ ꯇꯧꯕꯒꯤ ꯇꯉꯥꯏ ꯐꯗꯕ ꯂꯩ ꯍꯥꯏꯈꯤ꯫ ꯕꯤꯜ ꯑꯗꯨ ꯍꯥꯎꯁꯇ ꯄꯨꯊꯣꯛꯇꯨꯅ ꯄꯥꯁ ꯇꯧꯍꯧꯗꯕ ꯇꯥꯔꯕꯗꯤ ꯃꯊꯪꯒꯤ ꯇꯥꯝꯅ ꯏꯅꯧ ꯅꯧꯅ ꯕꯤꯜ ꯑꯗꯨꯒ ꯃꯥꯟꯅꯕ ꯑꯇꯣꯞꯄ ꯕꯤꯜ ꯑꯃ ꯑꯃꯨꯛ ꯄꯨꯊꯣꯛꯄ ꯇꯥꯏ꯫ ꯃꯇꯝ ꯑꯗꯨꯗ ꯍꯧꯖꯤꯛ ꯂꯩꯔꯤꯕ ꯍꯥꯎꯁꯀꯤ ꯃꯦꯝꯕꯔꯁꯤꯡ ꯂꯣꯏꯅꯃꯛ ꯍꯥꯎꯁꯇ ꯂꯥꯛꯀꯅꯤ ꯍꯥꯏꯕ ꯂꯩꯇꯕꯅ, ꯃꯈꯥ ꯇꯥꯅ ꯌꯦꯠꯅꯔꯛꯄ ꯌꯥꯕꯒꯤ ꯑꯣꯏꯊꯣꯛꯄ ꯂꯩꯕꯅ, ꯍꯟꯗꯛ ꯄꯤꯔꯤꯕ ꯈꯨꯗꯣꯡꯆꯥꯕ ꯑꯁꯤꯗ ꯕꯤꯜ ꯑꯁꯤ ꯄꯥꯁ ꯇꯧꯍꯧꯕꯅ ꯍꯦꯟꯅ ꯈꯨꯗꯣꯡꯆꯥꯒꯅꯤ ꯍꯥꯏꯅ ꯂꯧꯏ꯫ ꯕꯤꯜ ꯑꯁꯤ ꯄꯥꯁ ꯇꯧꯕꯅ ꯔꯤꯁꯣꯔꯁ ꯂꯩꯖꯗꯕ ꯃꯅꯤꯄꯨꯔꯒꯨꯝꯕ ꯁ꯭ꯇꯦꯠ ꯑꯁꯤꯗ ꯑꯍꯦꯟꯕ ꯔꯤꯁꯣꯔꯁ ꯄꯨꯔꯛꯄ ꯉꯝꯒꯅꯤ꯫ ꯆꯍꯤ ꯑꯃꯗ ꯌꯨꯗ ꯃꯥꯡꯂꯤꯕ ꯂꯨꯄꯥ ꯀ꯭ꯔꯣꯔ 350ꯗꯒꯤꯅ 400 ꯐꯥꯎꯕꯒꯤ ꯔꯦꯚꯤꯅ꯭ꯌꯨ ꯑꯁꯤ ꯈꯣꯝꯒꯠꯂꯕꯗꯤ ꯁ꯭ꯇꯦꯠꯀꯤ ꯔꯤꯁꯣꯔꯁꯇ ꯆꯥꯎꯅ ꯀꯥꯟꯅꯕ ꯄꯤꯕ ꯉꯝꯒꯅꯤ ꯍꯥꯏꯅ ꯃꯍꯥꯛꯅ ꯃꯈꯥ ꯇꯥꯈꯤ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫